ꯐꯦꯠ ꯍꯥꯏꯕꯅꯤ꯫ ꯐꯦꯠ ꯍꯥꯏꯕꯗꯤ ꯀꯔꯤꯅꯣ? ꯊꯥꯖꯕ ꯍꯥꯏꯕꯅꯤ꯫ ꯐꯦꯠꯀꯤ ꯃꯇꯥꯡꯗ ꯑꯩꯅ ꯍꯥꯏꯒꯗꯧꯔꯤꯕꯅꯤ꯫ ꯑꯗꯣ, what is faith? ꯐꯦꯠꯁꯦ ꯀꯔꯤꯅꯣ ꯍꯥꯏꯅ ꯍꯪꯕ ꯌꯦꯡꯕ ꯃꯇꯝꯗ, ꯐꯦꯠꯁꯦ ꯑꯩꯈꯣꯏꯒꯤ ꯀꯝꯄ꯭ꯂꯤꯠ ꯇ꯭ꯔꯁ ꯍꯥꯏꯕꯅꯤ꯫ ꯇ꯭ꯔꯁ ꯍꯥꯏꯕꯗꯤ ꯊꯥꯖꯕꯗꯨꯕꯨꯅꯤ ꯀꯣ꯫ ꯐꯦꯠ ꯍꯥꯏꯕꯗꯤ ꯊꯥꯖꯕ, ꯑꯁꯤꯒꯤ ꯑꯔꯊꯗꯤ ꯀꯝꯄ꯭ꯂꯤꯠ, ꯃꯄꯨꯡ ꯐꯥꯅ ꯊꯥꯖꯕꯗꯨꯕꯨꯅꯤ ꯀꯣ꯫ ꯑꯗꯨꯒ ꯈꯤꯇꯪꯒ ꯍꯦꯟꯅ ꯆꯪꯊꯕ ꯃꯇꯝꯗ ꯀꯃꯥꯏꯅ ꯇꯧꯏ? ꯁꯤꯗ ꯑꯩꯈꯣꯏꯅ ꯊꯥꯖꯔꯤꯕꯗꯨ ꯁ꯭ꯌꯣꯔ ꯑꯣꯏꯔꯦ, ꯁꯣꯏꯗ꯭ꯔꯦ ꯍꯥꯏꯅ ꯈꯟꯕꯗꯨꯅꯤ꯫ ꯐꯣꯔ ꯑꯦꯛꯖꯥꯝꯄꯜ, ꯏꯁꯝ ꯁꯝꯅ ꯑꯗꯨꯝ ꯍꯥꯏꯒꯦ, we did not see Lord Jesus Christ, but we believe. ꯑꯩꯈꯣꯏꯅ ꯊꯥꯖꯩꯌꯦꯕ, ꯖꯤꯁꯨ ꯈ꯭ꯔꯤꯁꯇ ꯑꯩꯈꯣꯏꯅ ꯎꯈꯤꯗꯦ, ꯕꯠ we believe. ꯃꯈꯥꯗ ꯄꯣꯏꯟꯠꯇ ꯂꯥꯛꯀꯅꯤ꯫ ꯁꯣ, ꯐꯦꯠ ꯍꯥꯏꯕꯁꯤ ꯀꯔꯤꯅꯣ? ꯉꯁꯥꯏ ꯍꯥꯏꯈꯤꯕ ꯑꯗꯨꯃꯥꯏꯅ, biblically, faith is considered a belief or trust in God based on evidence, but without total proof. Without total proofꯇ ꯑꯩꯈꯣꯏꯅ ꯕꯤꯂꯤꯞ ꯇꯧꯗꯣꯏꯅꯤ, ꯑꯩꯈꯣꯏꯅ ꯊꯥꯖꯗꯣꯔꯤꯕꯅꯤ ꯀꯣ꯫ ꯑꯗꯨꯒꯤꯅꯤ ꯑꯩꯈꯣꯏꯅ ꯃꯈꯥꯗ ꯌꯦꯡꯁꯤ, ꯕꯥꯏꯕꯜꯗ ꯐꯦꯠꯁꯤꯕꯨ ꯀꯃꯥꯏꯅ ꯍꯥꯏ ꯍꯥꯏꯕꯒꯤ ꯃꯇꯥꯡꯗꯣ ꯑꯩꯈꯣꯏꯅ ꯍꯦꯕ꯭ꯔꯨꯒꯤ 11ꯒꯤ 1ꯗ ꯁꯨꯃꯥꯏꯅ ꯍꯥꯏꯕ ꯑꯃ ꯂꯩ꯫ ꯐꯦꯠꯁꯦ ꯀꯔꯤꯅꯣ ꯍꯥꯏꯕꯗꯨꯒꯤ ꯃꯇꯥꯡꯗ, in the Bible we see one very important verse from the Hebrew chapter 11 verse 1ꯗ ꯀꯣ꯫ ꯍꯦꯕ꯭ꯔꯨ ꯆꯦꯞꯇꯔ 11 ꯚꯔꯁ 1ꯗ, keep a habit for listening to the word of God ꯀꯣ꯫ ꯏꯁꯣꯔꯒꯤ ꯋꯥꯍꯩꯁꯦ ꯇꯥꯕꯒꯤ ꯍꯩꯅꯕꯤ ꯊꯝꯕ ꯀꯣ꯫ ꯑꯉꯥꯡꯁꯤꯡ also, all the children also, ꯄꯨꯝꯅꯃꯛ ꯇꯥꯒꯗꯕꯅꯤ꯫ ꯆꯅꯨꯁꯨ ꯇꯥꯕ꯭ꯔꯥ? ꯇꯥꯎꯀꯣ꯫ ꯑꯗꯨ ꯇꯥꯔꯗꯤ ꯐꯦꯠ ꯍꯥꯏꯕꯁꯦ ꯕꯥꯏꯕꯜꯗ ꯁꯨꯃꯥꯏꯅ ꯇꯥꯛꯏ꯫ ꯀꯃꯥꯏꯅ ꯇꯥꯛꯏ ꯍꯥꯏꯕ ꯃꯇꯝꯗ, now faith is being sure of what we hope for ꯀꯣ꯫ ꯊꯥꯖꯕꯁꯦ ꯀꯔꯤꯅꯣ ꯍꯥꯏꯕ ꯃꯇꯝꯗ, ꯑꯩꯈꯣꯏꯅ ꯑꯥꯁꯥ ꯇꯧꯔꯤꯕꯗꯣ ꯃꯗꯨꯒꯤꯗꯨꯒ ꯁꯣꯏꯗ꯭ꯔꯦ ꯍꯥꯏꯅ ꯈꯟꯕꯗꯨꯅꯤ꯫ ꯑꯩꯈꯣꯏꯅ ꯑꯥꯁꯥ ꯇꯧꯔꯤꯕꯗꯨꯒ ꯁꯣꯏꯗ꯭ꯔꯦ ꯍꯥꯏꯅ ꯈꯟꯕ꯫ ꯀꯔꯤꯅꯣ ꯍꯥꯏꯕꯗꯣ, now faith is being sure of what we hope for. ꯑꯩꯈꯣꯏ ꯀꯔꯤ ꯑꯥꯁꯥ ꯇꯧꯔꯤ? ꯑꯩꯈꯣꯏ ꯖꯤꯁꯨ ꯈ꯭ꯔꯤꯁꯇꯕꯨꯅꯤ ꯑꯩꯈꯣꯏꯅ ꯑꯥꯁꯥ ꯇꯧꯖꯕꯁꯦ꯫ ꯑꯩꯈꯣꯏ ꯀꯔꯤ ꯑꯥꯁꯥꯅꯣ? ꯑꯩꯈꯣꯏ ꯑꯁꯣꯝꯗ ꯆꯠꯄꯒꯤ ꯑꯥꯁꯥꯅꯤ꯫ ꯖꯤꯁꯨ ꯈ꯭ꯔꯤꯁꯇ ꯎꯍꯧꯕ꯭ꯔꯥ? ꯎꯍꯧꯗꯦ꯫ ꯑꯩꯈꯣꯏ ꯊꯥꯖꯕ꯭ꯔꯥ? ꯊꯥꯖꯩ꯫ ꯊꯥꯖꯕꯗꯨꯅꯤ꯫ ꯁꯣ ꯀꯩ ꯍꯥꯏꯕꯅꯣ? Now faith is being sure of what we hope for ꯀꯣ, and certain of what we do not see. ꯎꯗꯕꯗꯨꯗꯨꯒ ꯑꯩꯈꯣꯏꯅ ꯇꯁꯦꯡꯅꯃꯛꯀꯤ ꯑꯣꯏꯔꯦ ꯍꯥꯏꯅ ꯈꯜꯂꯒ ꯊꯥꯖꯔꯤꯕ ꯑꯩꯈꯣꯏꯒꯤ ꯄꯨꯛꯅꯤꯡꯗ ꯂꯩꯕ ꯑꯆꯦꯠꯄ ꯑꯗꯨꯕꯨ ꯊꯥꯖꯕ ꯀꯧꯔꯦꯕꯀꯣ꯫ ꯑꯗꯨ ꯇꯥꯔꯗꯤ, we have faith in Lord Jesus Christ. ꯑꯩꯈꯣꯏ ꯄꯨꯝꯅꯃꯛꯁꯨ ꯖꯤꯁꯨ ꯈ꯭ꯔꯤꯁꯇꯗ ꯂꯣꯏꯅ ꯊꯥꯖꯕ ꯂꯩ ꯀꯣ꯫ ꯑꯩꯈꯣꯏꯁꯦ ꯊꯥꯖꯕꯒꯤ ꯃꯄꯥꯟ ꯑꯩꯈꯣꯏꯁꯦ we are all gathering here. So what are the importance of the faith? ꯑꯩꯈꯣꯏꯒꯤ ꯊꯥꯖꯕꯁꯤꯒꯤ, ꯐꯦꯠꯀꯤ ꯑꯣꯏꯕ ꯃꯔꯨꯑꯣꯏꯕ ꯏꯝꯄꯣꯔꯇꯦꯟꯁ, ꯃꯥꯒꯤ ꯀꯥꯟꯅꯕꯁꯤ ꯀꯔꯤ ꯀꯔꯤꯅꯣ? ꯐꯦꯠ ꯑꯣꯏꯔꯕ ꯃꯇꯨꯡꯗ ꯑꯩꯈꯣꯏꯁꯦ ꯀꯔꯤ ꯀꯔꯤ ꯑꯣꯏꯖꯕ ꯐꯪꯉꯤ? ꯐꯦꯠꯁꯤꯅ ꯑꯩꯈꯣꯏꯗ ꯄꯤꯔꯤꯕ ꯄꯣꯏꯟꯠꯁꯦ ꯀꯔꯤ ꯀꯔꯤꯅꯣ ꯍꯥꯏꯕꯗꯨꯒꯤ ꯃꯇꯥꯡꯗ I will just take only five points ꯀꯣ꯫ ꯃꯌꯥꯝꯁꯨ ꯂꯩ, ꯑꯗꯨꯒꯤ ꯃꯅꯨꯡꯗ ꯁꯥꯕꯅꯤꯅ ꯑꯩ ꯃꯉꯥ ꯈꯛꯇꯪ ꯈꯟꯕꯅꯤ꯫ I will just give you only five points, the importance of faith. ꯇꯥꯔꯗꯤ, now let us just go to the one point. Number 1ꯒꯤ ꯄꯣꯏꯟꯠꯇ ꯆꯠꯁꯤ꯫ That will be from Galatians chapter 3 verse 26. ꯅꯈꯣꯏ ꯅꯁꯥ ꯅꯁꯥꯅ ꯂꯥꯏꯔꯤꯛ ꯌꯥꯎꯕ ꯇꯥꯔꯒꯗꯤ, if you have the Bible with you, you can just open on the Galatians chapter 3 verse 26 ꯀꯣ꯫ Galatiansꯀꯤ chapter 3 verse 26ꯇ ꯌꯦꯡꯁꯤ꯫ ꯀꯃꯥꯏꯅ ꯍꯥꯏꯕꯅꯣ? Through faith we are children of God. Through faith, ꯊꯥꯖꯕꯒꯤ ꯃꯄꯥꯟꯅ now we are the children of God. ꯑꯩꯈꯣꯏꯁꯦ ꯊꯥꯖꯕꯒꯤ ꯃꯄꯥꯟꯅ ꯑꯩꯈꯣꯏꯁꯦ ꯀꯩꯅꯣ? ꯏꯁꯣꯔꯒꯤ ꯃꯆꯥꯁꯤꯡꯅꯦꯕ, ꯅꯠꯇ꯭ꯔꯣ? ꯑꯩꯈꯣꯏꯁꯦ, ꯑꯩ ꯑꯍꯥꯟꯕꯗ ꯊꯥꯖꯗꯦ, before I did not believe Lord Jesus Christ. ꯑꯗꯨ ꯇꯥꯔꯗꯤ, you are also coming out from your family and you are keeping hope that you will go to the heaven by believing in the Lord Jesus Christ. ꯄ꯭ꯔꯚꯨ ꯖꯤꯁꯨ ꯈ꯭ꯔꯤꯁꯇꯁꯦ ꯊꯥꯖꯔꯒ ꯁꯔꯒꯗ ꯀꯥꯒꯅꯤ ꯍꯥꯏꯕꯒꯤ ꯑꯁꯥꯁꯦ ꯂꯩꯔꯒ ꯑꯩꯈꯣꯏ ꯄꯨꯝꯅꯃꯛꯁꯦ ꯐꯦꯠꯇ ꯑꯩꯈꯣꯏ ꯃꯄꯨꯡ ꯐꯥꯅ ꯂꯩꯕꯅꯦꯕ, ꯅꯠꯇ꯭ꯔꯣ? ꯑꯩꯈꯣꯏꯁꯦ we have a hope for sure, ꯁꯣꯏꯗ꯭ꯔꯦ ꯍꯥꯏꯅ ꯈꯜꯂꯕꯒꯤ ꯑꯁꯥꯗꯣ ꯑꯩꯈꯣꯏ ꯂꯩꯕꯅꯦꯕ꯫ ꯁꯣ, ꯊꯥꯖꯕꯒꯤ ꯃꯄꯥꯟꯅ, ꯊ꯭ꯔꯨ ꯐꯦꯠ, ꯑꯩꯈꯣꯏꯁꯦ ꯊꯥꯖꯕꯒꯤ ꯃꯄꯥꯟꯅ ꯀꯩꯗꯧꯔꯤ? We are the children of God. ꯑꯩꯈꯣꯏꯁꯦ ꯂꯣꯏꯅ ꯑꯉꯥꯡꯁꯤꯡ ꯂꯩꯕ ꯁꯨꯃꯥꯏꯅ ꯑꯩꯈꯣꯏꯁꯨ in the God's eye, ꯏꯁꯣꯔꯒꯤ ꯌꯦꯡꯉꯛꯄ ꯃꯇꯝꯗꯗꯤ ꯑꯩꯁꯦ ꯑꯩꯒꯤ ꯏꯆꯥꯒꯤ ꯃꯄꯥ ꯑꯣꯏꯕ ꯇꯥꯔꯒꯁꯨ, ꯃꯃꯥ ꯃꯄꯥ ꯑꯣꯏꯕ ꯇꯥꯔꯒꯁꯨ, ꯏꯁꯣꯔꯒꯤ ꯌꯦꯡꯉꯛꯄ ꯃꯇꯝꯗꯗꯤ as children, ꯑꯉꯥꯡ ꯃꯆꯥꯁꯤꯡꯒꯨꯝꯅ ꯑꯩꯈꯣꯏꯁꯨ ꯎꯏꯌꯦꯕ꯫ That means we are all the children of God. ꯑꯩꯈꯣꯏ ꯄꯨꯝꯅꯃꯛꯁꯦ ꯍꯧꯖꯤꯛ ꯀꯔꯤ ꯑꯣꯏꯔꯦ? Now we are the children of God. ꯑꯩꯈꯣꯏꯁꯦ children of Godꯅꯤ꯫ But how it comes? ꯀꯃꯥꯏꯅ ꯂꯥꯛꯏ? Through faith, ꯊꯥꯖꯕꯒꯤ ꯃꯄꯥꯟ꯫ That is the number one point for the importance of the faith. ꯑꯗꯨꯅꯤ ꯊꯥꯖꯕꯒꯤ ꯀꯃꯥꯏꯅ ꯇꯧꯏ ꯍꯥꯏꯕꯗꯨꯒꯤ ꯄꯣꯏꯟꯠ ꯅꯝꯕꯔ 1ꯅꯤ꯫ ꯌꯦꯡꯉꯁꯤ ꯍꯧꯖꯤꯛ ꯅꯝꯕꯔ 2ꯗ ꯄꯣꯏꯟꯠ ꯆꯠꯂꯁꯤ꯫ By faith we are saved ꯍꯥꯏꯅ ꯍꯥꯏꯕꯅꯤ꯫ ꯊꯥꯖꯕꯅ ꯑꯩꯈꯣꯏꯕꯨ ꯀꯟꯕꯤꯕ ꯐꯪꯉꯤ ꯍꯥꯏꯕꯅꯤ꯫ By faith we are saved. ꯑꯩꯈꯣꯏꯁꯦ ꯀꯟꯕꯤꯕ ꯐꯪꯕ ꯍꯥꯏꯕꯗꯤ ꯀꯩꯅꯣ? That save is not from accident. That save is not from any fighting. ꯐꯨꯅꯕꯗꯒꯤ ꯀꯟꯕ, ꯅꯠꯇ꯭ꯔꯒ ꯑꯦꯛꯁꯤꯗꯦꯟꯗꯒꯤ ꯀꯟꯕ, ꯅꯠꯇ꯭ꯔꯒ ꯑꯦꯂꯦꯛꯇ꯭ꯔꯤꯁꯤꯇꯤ ꯁꯣꯛ ꯇꯧꯕꯗꯒꯤ ꯀꯟꯕ, ꯅꯣꯠ ꯏꯟ ꯗꯦꯠ ꯋꯦ ꯀꯣ꯫ Faith, by faith we are saved ꯍꯥꯏꯕꯒꯤ ꯑꯔꯊꯗꯤ ꯑꯩꯈꯣꯏꯁꯦ ꯊꯥꯖꯔꯨꯕꯒꯤ ꯃꯄꯥꯟ ꯑꯩꯈꯣꯏꯁꯦ ꯀꯩꯗꯧꯔꯦ? ꯀꯟꯕꯤꯕ ꯐꯪꯉꯦ꯫ ꯗꯦꯠ ꯃꯤꯟꯁ ꯅꯣꯔꯣꯛꯇ ꯂꯩꯒꯗꯕꯗꯨꯒꯤ ꯑꯩꯈꯣꯏꯁꯦ ꯀꯟꯕꯤꯔꯒ ꯁꯔꯒꯗ ꯊꯥꯡꯒꯠꯄꯤꯕꯗꯨꯕꯨꯅꯤ꯫ But how we can that? ꯀꯃꯥꯏꯅ ꯑꯩꯈꯣꯏꯅ ꯉꯝꯕꯅꯣ? Only by faith we are saved. ꯑꯩꯈꯣꯏꯅ ꯊꯥꯖꯕꯒꯤ ꯃꯄꯥꯟꯅꯅꯤ꯫ ꯑꯗꯨꯅ ꯔꯣꯃꯥꯟꯁꯀꯤ ꯆꯦꯞꯇꯔ ꯅꯝꯕꯔ 10, ꯚꯔꯁ ꯅꯝꯕꯔ 9 ꯑꯁꯨꯃꯥꯏꯅ ꯏꯗꯨꯅ ꯂꯩ꯫ ꯔꯣꯃꯥꯟꯒꯤ ꯆꯦꯞꯇꯔ 10 ꯚꯔꯁ 9ꯗ, "That if you confess with your mouth Jesus is Lord and believe in your heart that God raised him from the dead, you will be saved" ꯍꯥꯏꯕꯅꯤ꯫ That if you confess with your mouth, ꯅꯪꯒꯤ ꯅꯁꯥꯒꯤ ꯅꯆꯤꯟꯅ ꯀꯟꯐꯦꯁ ꯇꯧꯔꯕ, ꯍꯥꯏꯗꯣꯛꯆꯔꯕ ꯀꯣ, if you confess with your mouth that Jesus is Lord, ꯖꯤꯁꯨ ꯈ꯭ꯔꯤꯁꯇꯁꯦ ꯏꯁꯣꯔꯅꯤ ꯍꯥꯏꯅ ꯊꯥꯖꯔꯕ, and also you will believe that God raised him from the dead, ꯏꯁꯣꯔꯅ ꯃꯥꯕꯨ ꯑꯁꯤꯕꯗꯒꯤ ꯍꯤꯡꯒꯠꯄꯤꯔꯦ ꯍꯥꯏꯅ ꯊꯥꯖꯕ ꯇꯥꯔꯗꯤ, you will be saved, ꯅꯪꯕꯨ ꯀꯟꯕꯤꯒꯅꯦꯕ꯫ ꯑꯗꯣ again we have Ephesians chapter 2 verse 8. Ephesians chapter 2 verse 8ꯇ ꯁꯨꯃꯥꯏꯅ ꯏꯕ ꯑꯃꯁꯨ ꯂꯩ, "ꯃꯔꯝꯗꯤ ꯊꯧꯖꯥꯜꯅ ꯊꯥꯖꯕꯒꯤ ꯃꯄꯥꯟꯅ ꯅꯈꯣꯏꯕꯨ ꯀꯟꯕꯤꯔꯦ, ꯃꯁꯤ ꯅꯈꯣꯏꯗꯒꯤ ꯅꯠꯇꯦ, ꯏꯁꯣꯔꯒꯤ ꯈꯨꯗꯣꯜꯅꯤ꯫ For it is by grace you have been saved through faith, and this is not from yourself, it is the gift of God." ꯑꯩꯈꯣꯏꯁꯦ ꯀꯩꯗꯧꯔꯤ? It is by grace, ꯊꯧꯖꯥꯜꯒꯤ ꯃꯄꯥꯟꯅ, ꯊꯥꯖꯕꯒꯤ ꯃꯄꯥꯟꯅ ꯑꯩꯈꯣꯏꯁꯦ ꯀꯟꯕꯤꯔꯦ ꯍꯥꯏꯕꯅꯦꯕ ꯀꯣ꯫ ꯑꯗꯨꯅ ꯊꯧꯖꯥꯜꯅ ꯊꯥꯖꯕꯒꯤ ꯃꯄꯥꯟꯅ ꯑꯩꯈꯣꯏꯁꯦ ꯀꯩꯗꯧꯔꯤ? ꯀꯟꯕꯤꯕꯁꯦ ꯐꯪꯖꯔꯕꯅꯦꯕ ꯀꯣ꯫ ꯍꯥꯏꯔꯤꯕ ꯀꯟꯕꯤꯕ ꯐꯪꯕꯁꯦ, that is the gift from the God, not from ourselves. ꯑꯩꯈꯣꯏꯗꯒꯤ ꯅꯠꯇꯦꯕ, ꯏꯁꯣꯔꯗꯒꯤ ꯄꯤꯕ ꯈꯨꯗꯣꯜꯅꯦꯕ꯫ ꯀꯔꯤꯒꯨꯝꯕ ꯑꯃꯠꯇ ꯅꯠꯇꯕꯤꯗ ꯑꯩꯈꯣꯏꯁꯦ ꯆꯨꯝ ꯆꯨꯝꯅ ꯊꯝꯗꯦꯕ꯫ Whatever we need, all these are for food, for everything we can get. ꯑꯩꯈꯣꯏꯅ ꯐꯪꯕ ꯉꯝꯃꯦ꯫ ꯀꯔꯤꯒꯤꯅꯣ? God loves us too much. ꯑꯩꯈꯣꯏꯅ ꯌꯦꯡꯕ ꯃꯇꯝꯗ ꯏꯁꯣꯔꯁꯤꯅ ꯑꯩꯈꯣꯏꯕꯨ ꯑꯗꯨꯛꯀꯤ ꯃꯇꯤꯛ ꯅꯨꯡꯁꯤꯌꯦꯕ꯫ But ꯑꯩꯈꯣꯏꯅꯁꯨ we have to keep our faith. ꯑꯩꯈꯣꯏꯁꯨ ꯊꯥꯖꯕ ꯇꯥꯕꯅꯦꯕ꯫ Grace will come. ꯀꯩꯗꯧꯔꯦ? ꯊꯥꯖꯕꯒꯤ ꯃꯄꯥꯟꯅ ꯅꯈꯣꯏꯕꯨ ꯀꯟꯕꯤꯔꯦ ꯍꯥꯏꯔꯤꯕ ꯑꯁꯤ, ꯀꯟꯕꯤꯕ ꯑꯁꯤ ꯅꯈꯣꯏꯗꯒꯤ ꯅꯠꯇꯦ, it is gift from the God. ꯏꯁꯣꯔꯗꯒꯤ ꯐꯪꯕ ꯈꯨꯗꯣꯜꯅꯤ ꯍꯥꯏꯕꯅꯦꯕ꯫ ꯑꯣꯀꯦ, ꯑꯗꯨ ꯑꯣꯏꯇꯥꯔꯗꯤ ꯅꯝꯕꯔ ꯊꯥꯔꯠ ꯄꯣꯏꯟꯠꯇ ꯑꯃꯇꯪ ꯆꯠꯁꯦ꯫ By faith we can see the glory of the God. ꯑꯁꯤ ꯌꯥꯝ ꯐꯖꯕ, ꯌꯥꯝ ꯃꯔꯨ ꯑꯣꯏꯕ ꯄꯣꯏꯟꯠꯅꯤ꯫ ꯑꯁꯤꯒꯤ ꯌꯦꯡꯁꯤ꯫ By faith we can see the glory of the, glory ꯍꯥꯏꯕꯗꯤ ꯀꯩꯅꯣ? ꯏꯁꯣꯔꯒꯤ ꯃꯇꯤꯛ ꯃꯉꯥꯜꯅꯤ꯫ ꯏꯁꯣꯔꯒꯤ ꯃꯇꯤꯛ ꯃꯉꯥꯜꯁꯦ ꯀꯃꯥꯏꯅ ꯎꯕ ꯐꯪꯉꯤ? ꯑꯩꯈꯣꯏꯅ ꯊꯥꯖꯔꯨꯕꯒꯤ ꯃꯄꯥꯟꯅ, ꯑꯩꯈꯣꯏꯅ ꯐꯦꯊ ꯑꯣꯏꯔꯨꯕꯒꯤ ꯃꯄꯥꯟꯅ ꯀꯣ, ꯑꯩꯈꯣꯏꯅ ꯎꯔꯨꯗꯕꯁꯨ ꯊꯥꯖꯔꯨꯕꯒꯤ ꯃꯄꯥꯟꯅ ꯑꯩꯈꯣꯏꯁꯦ ꯀꯩꯗꯧꯔꯤ? ꯏꯁꯣꯔꯒꯤ ꯒ꯭ꯂꯣꯔꯤꯁꯤ ꯎꯕ ꯐꯪꯉꯤ꯫ ꯑꯗꯨꯒꯤꯗꯃꯛꯇ I want to read the scripture from John 11:40ꯗ ꯑꯃꯇꯪ ꯌꯦꯡꯁꯤ꯫ ꯖꯣꯟ 11:40ꯗ, "Then Jesus said, 'Did I not tell you that if you believe, you would see the glory of the God?'" ꯑꯁꯤ ꯀꯔꯤꯒꯤ ꯃꯇꯥꯡꯗꯅꯣ ꯍꯥꯏꯈꯤꯕ ꯃꯇꯝꯗ, ꯑꯩꯈꯣꯏꯒꯤ ꯃꯥꯔꯊꯥ ꯂꯥꯖꯔꯁꯀꯤ ꯁꯤꯕꯒꯤ ꯃꯇꯥꯡꯗ, ꯅꯨꯃꯤꯠ 4ꯅꯤ, 4 ꯗꯦꯖ ꯁꯤꯗꯨꯅ ꯂꯩꯔꯕ ꯃꯇꯝꯗ, ꯃꯥꯒꯤ ꯃꯆꯦ ꯃꯥꯔꯊꯥꯅ "ꯃꯁꯤꯗꯤ ꯃꯅꯝ ꯅꯝꯊꯤꯔꯝꯒꯅꯤ" ꯍꯥꯏꯔꯕ ꯃꯇꯝꯗ, "ꯅꯪꯅ ꯏꯁꯣꯔꯕꯨ ꯊꯥꯖꯕ ꯇꯥꯔꯒꯗꯤ ꯅꯪꯅ ꯁꯣꯏꯗꯅ ꯏꯁꯣꯔꯒꯤ ꯃꯇꯤꯛ ꯃꯉꯥꯜꯗꯨ ꯎꯒꯅꯤ" ꯍꯥꯏꯕ ꯀꯣ, ꯍꯥꯏꯔꯛꯑꯦꯕ꯫ "If you have faith, surely you will see the glory of the God," ꯃꯥꯅ ꯍꯥꯏꯔꯛꯄꯅꯦꯕ꯫ ꯑꯗꯨ ꯃꯇꯝꯗꯨꯒ ꯉꯁꯥꯏꯒꯤ ꯏꯁꯣꯔꯒꯤ ꯒ꯭ꯂꯣꯔꯤꯗꯣ ꯂꯥꯛꯑꯦ꯫ God's glory come because 4 days that Lazarus came back his life again. ꯑꯃꯨꯛ ꯍꯟꯅ ꯃꯥꯁꯦ ꯍꯤꯡꯒꯠꯂꯦꯕ꯫ ꯀꯩꯒꯤꯅꯣ? That is the glory of the God. ꯏꯁꯣꯔꯒꯤ ꯃꯇꯤꯛ ꯃꯉꯥꯜꯅꯦꯕ꯫ But how it comes? Only after we have faith. ꯊꯥꯖꯔꯕꯒꯤ ꯃꯇꯨꯡꯗꯅꯦꯕ꯫ ꯐꯦꯊ ꯂꯩꯔꯕ ꯃꯇꯨꯡꯗ ꯀꯩꯗꯧꯔꯤ? We can see the glory of the God. ꯏꯁꯣꯔꯒꯤ ꯒ꯭ꯂꯣꯔꯤꯁꯦ ꯑꯩꯈꯣꯏꯅ ꯎꯕ ꯐꯪꯉꯦꯕ꯫ So anyone who are keeping in touch with the God, surely you will see the glory of the God. ꯏꯁꯣꯔꯒ ꯅꯛꯅꯅ ꯇꯆ ꯇꯧꯗꯨꯅ ꯂꯩꯔꯤꯕ ꯑꯩꯈꯣꯏ ꯃꯌꯥꯝꯁꯤꯗ ꯌꯥꯎꯔꯤꯕ ꯈꯨꯗꯤꯡꯃꯛꯁꯤꯡꯁꯦ, ꯂꯣꯏ ꯄꯨꯝꯅꯃꯛꯁꯦ, one day or on another day, you will see the glory of the God. ꯅꯪꯒꯤ ꯄꯨꯟꯁꯤꯗ ꯑꯉꯛꯄ ꯒ꯭ꯂꯣꯔꯤ ꯑꯃꯗꯤ ꯎꯕ ꯐꯪꯒꯅꯤ꯫ That may be from your child, and that may be from your hard labor, and that may be from your, ꯑꯩꯈꯣꯏꯒꯤ ꯍꯥꯏꯖꯔꯨꯕꯗꯒꯤ ꯑꯣꯏꯕꯁꯨ ꯅꯉꯣꯟꯗ ꯂꯥꯛꯀꯅꯦꯕ ꯀꯣ꯫ ꯑꯩꯈꯣꯏꯒꯤ ꯊꯥꯖꯕꯁꯦ ꯉꯁꯤꯅ ꯁ꯭ꯋꯥꯏꯗ ꯖꯔ ꯋꯥꯡꯉꯝꯃꯁꯦ ꯃꯈꯥꯗ ꯗꯥꯎꯟ ꯀꯨꯝꯃꯛꯄ ꯌꯥꯗꯦꯕ ꯀꯣ꯫ ꯃꯊꯛꯇ ꯋꯥꯡꯉꯝꯃꯒ ꯃꯈꯥꯗ ꯀꯨꯝꯊꯔꯒ ꯑꯃꯨꯛꯀ ꯑꯃꯨꯛ, that means our faith would go in the straight level. ꯑꯩꯈꯣꯏꯒꯤ ꯊꯥꯖꯕꯁꯦ ꯆꯥꯡ ꯑꯃꯗ ꯑꯗꯨꯝ ꯂꯦꯞꯇꯅ ꯂꯩꯒꯗꯕꯅꯤ꯫ ꯑꯗꯨꯃꯥꯏꯅ ꯇꯧꯔꯒ ꯉꯁꯥꯏꯒꯤ ꯃꯥꯒꯤ ꯊꯥꯖꯕꯒꯤ ꯆꯥꯡꯁꯤ ꯋꯥꯡꯈꯠꯂꯝꯒꯅꯤ, ꯑꯗꯨꯒ ꯅꯦꯝꯊꯔꯝꯒꯅꯤ, ꯋꯥꯡꯈꯠꯂꯝꯒꯅꯤ, ꯑꯗꯨꯒ ꯅꯦꯝꯊꯔꯝꯒꯅꯤ꯫ That is not up to that. ꯑꯗꯨꯒꯤ ꯃꯥꯒꯤ ꯃꯥꯔꯛꯇꯨꯒꯤ ꯑꯣꯏꯅ ꯃꯥꯒꯤ ꯐꯦꯊꯇꯨ ꯂꯩꯇꯦ ꯍꯥꯏꯕꯅꯦꯕ꯫ ꯑꯗꯨꯅ ꯑꯩꯈꯣꯏꯁꯨ, if you want to see the glory of the God, ꯀꯣ, ꯏꯁꯣꯔꯒꯤ ꯃꯇꯤꯛ ꯃꯉꯥꯜꯁꯦ ꯅꯪ ꯎꯕ, keep on faith on the Lord Jesus Christ. ꯖꯤꯁꯨ ꯈ꯭ꯔꯤꯁꯇꯗ ꯅꯪꯒꯤ ꯊꯥꯖꯕꯗꯣ ꯑꯗꯨꯝ ꯂꯦꯡꯗꯅ ꯊꯥꯖꯗꯅ ꯑꯗꯨꯝ ꯊꯝꯕꯤꯌꯨ꯫ ꯅꯣꯡꯃ ꯅꯠꯇ꯭ꯔꯒ ꯅꯣꯡꯃꯗꯤ ꯅꯪ ꯁꯣꯏꯗꯅ ꯅꯪꯒꯤ ꯅꯐꯝꯗ, ꯅꯪꯒꯤ ꯏꯃꯨꯡꯗ, ꯅꯪꯒꯤ ꯄꯨꯟꯁꯤꯗ ꯅꯪ ꯒꯣꯗꯁꯀꯤ ꯒ꯭ꯂꯣꯔꯤ ꯑꯃꯗꯤ ꯅꯪ ꯁꯣꯏꯗꯅ ꯎꯕ ꯐꯪꯒꯅꯦꯕ꯫ ꯁꯣꯏꯗꯅꯃꯛ, it is sure, ꯁꯣꯏꯗ꯭ꯔꯕꯅꯤ ꯒꯣꯗꯀꯤ ꯒ꯭ꯂꯣꯔꯤꯁꯦ ꯀꯣ, ꯁꯣꯏꯗ꯭ꯔꯕꯅꯤ꯫ ꯑꯗꯨꯅ ꯏꯁꯣꯔꯒꯤ ꯒ꯭ꯂꯣꯔꯤꯁꯤꯒꯤ ꯃꯈꯥꯗ ꯂꯥꯛꯄꯁꯦ ꯅꯝꯕꯔ 4ꯗ ꯂꯥꯛꯑꯁꯤ꯫ ꯋꯥꯟ ꯑꯃꯈꯛꯇꯪ ꯉꯥꯏꯔꯦ, ꯌꯥꯝ ꯁꯥꯔꯔꯣꯏꯀꯣ꯫ 4 ꯄꯣꯏꯟꯠꯇ ꯂꯥꯛꯁꯤ꯫ ꯀꯩꯅꯣ ꯍꯥꯏꯕꯁꯦ, faith can please God. ꯑꯩꯈꯣꯏꯗ ꯐꯦꯊꯁꯦ ꯂꯩꯔꯕ ꯃꯇꯝꯗ, ꯑꯩꯈꯣꯏꯁꯦ ꯊꯥꯖꯕꯁꯦ ꯆꯪ ꯌꯧꯅ ꯐꯖꯅ ꯂꯩꯔꯕ ꯃꯇꯝꯗ, with full of happiness, with full of faith, we can please the God. ꯏꯁꯣꯔꯕꯨ ꯍꯔꯥꯎꯍꯟꯕ ꯉꯝꯃꯦꯕ꯫ ꯐꯦꯊꯁꯦ ꯂꯩꯇꯕ ꯇꯥꯔꯒꯗꯤ ꯑꯩꯈꯣꯏ ꯏꯁꯣꯔꯁꯦ ꯍꯔꯥꯎꯍꯟꯕ ꯉꯝꯃꯣꯏꯕ꯫ If we do not have faith, we cannot make happy our God. ꯑꯩꯈꯣꯏꯒꯤ ꯏꯁꯣꯔꯁꯦ ꯍꯔꯥꯎꯍꯟꯕ ꯉꯝꯃꯣꯏꯕ꯫ That means we cannot please the God without faith. ꯊꯥꯖꯕꯁꯤ ꯌꯥꯎꯗꯅ ꯑꯩꯈꯣꯏꯅ ꯏꯁꯣꯔꯁꯦ ꯄꯦꯜꯍꯟꯕ ꯉꯝꯗꯦꯕ꯫ ꯊꯥꯖꯔꯒꯅꯤ ꯏꯁꯣꯔ ꯄꯦꯜꯍꯟꯗꯣꯔꯤꯁꯦ꯫ ꯑꯩꯅ ꯊꯥꯖꯕ ꯂꯩꯇ꯭ꯔꯕꯗꯤ, that means ꯑꯩꯈꯣꯏꯒꯤ ꯐꯦꯊꯁꯦ ꯌꯥꯎꯗ꯭ꯔꯦꯕ꯫ ꯑꯗꯨ ꯑꯣꯏꯇꯥꯔꯒꯗꯤ ꯑꯩꯈꯣꯏꯁꯦ ꯀꯩꯗꯧꯔꯤ? ꯑꯩꯅꯁꯨ ꯃꯉꯣꯟꯗ ꯄꯦꯜꯍꯟꯕ ꯉꯝꯃꯣꯏ꯫ I cannot please him. Likewise, ꯑꯁꯨꯃꯥꯏꯅ ꯑꯩꯈꯣꯏ ꯏꯁꯣꯔꯗꯁꯨ, ꯑꯩꯒꯤ ꯏꯄꯥꯗꯁꯨ, ꯑꯩ ꯏꯄꯥꯕꯨ ꯄꯦꯜꯍꯟꯒꯦ ꯍꯥꯏꯕ ꯇꯥꯔꯒꯗꯤ, if I want to please God, then I have to faith my father. ꯑꯩꯒꯤ ꯏꯄꯥꯗꯨ ꯑꯩꯅ ꯄꯦꯜꯍꯟꯒꯦ ꯍꯥꯏꯕ ꯇꯥꯔꯒꯗꯤ, ꯑꯩ ꯏꯄꯥꯗꯨ ꯑꯩꯅ ꯐꯦꯊ ꯑꯣꯏꯕ ꯇꯥꯏꯌꯦꯕ꯫ ꯑꯗꯨꯅ ꯀꯩꯗꯧꯔꯦ? Faith can please God. ꯑꯩꯈꯣꯏꯒꯤ ꯊꯥꯖꯕꯁꯤꯅ ꯏꯁꯣꯔꯕꯨ ꯄꯦꯜꯍꯟꯕ ꯉꯝꯃꯤ꯫ ꯊꯥꯖꯗ꯭ꯔꯒꯗꯤ ꯄꯦꯜꯍꯟꯕ ꯉꯝꯃꯔꯣꯏ ꯀꯣ꯫ ꯌꯦꯡꯉꯨ, ꯁꯤꯗꯁꯨ ꯆꯥꯔꯖ ꯇꯧꯔꯤꯕ ꯑꯩꯈꯣꯏ ꯊꯥꯖꯕꯒꯤ ꯃꯄꯥꯟꯅ, because of the faith we establish this church. We did not see Lord Jesus Christ, but we know there is salvation in the words of God. ꯏꯁꯣꯔꯒꯤ ꯋꯥꯍꯩꯗ ꯁꯦꯜꯚꯦꯁꯟ ꯂꯩ ꯍꯥꯏꯕꯁꯦ ꯑꯩꯈꯣꯏꯅ ꯊꯥꯖꯕꯒꯤ ꯃꯄꯥꯟꯅ, still we are standing with firm, ꯌꯥꯝꯅ ꯆꯦꯠꯅ ꯂꯦꯞꯄꯒ we are doing and we are running this ministry. But without having faith, ꯊꯥꯖꯕꯗ ꯃꯅꯨꯡꯗ ꯂꯩꯇꯕ ꯇꯥꯔꯒꯗꯤ, whatever they do will not please God. ꯏꯁꯣꯔꯅ ꯄꯦꯜꯍꯟꯕ ꯁꯨꯡꯉꯝ ꯉꯝꯃꯣꯏꯕ꯫ ꯍꯥꯏꯕꯁꯤ ꯀꯩꯅꯣ? Faith can please God. That means, according to the word of God, according to the Hebrew 11:6, ꯀꯔꯤ ꯍꯥꯏꯕꯅꯣ? Hebrew 11ꯒꯤ 6ꯇ ꯍꯥꯏꯕꯁꯦ ꯁꯨꯃꯥꯏꯅ ꯍꯥꯏꯕꯅꯤ, "Without faith, it is impossible to please God." ꯀꯣ, ꯍꯥꯏꯔꯤꯁꯦ ꯀꯩꯅꯣ? If we have faith, God will bless upon us. ꯏꯁꯣꯔꯅ ꯑꯩꯈꯣꯏꯗ ꯄꯦꯟꯕꯤꯒꯅꯦꯕ꯫ ꯑꯗꯨ ꯏꯁꯣꯔꯅ ꯄꯦꯟꯕ ꯇꯥꯔꯒꯗꯤ, if God is pleased upon us and whatever we need, will provide. ꯃꯥꯅ ꯄꯤꯅꯕꯤꯔꯛꯀꯅꯦꯕ꯫ ꯑꯩꯈꯣꯏꯒꯤ ꯆꯔꯆꯇ ꯂꯩꯔꯝꯗꯕ ꯃꯥ ꯄꯤꯅꯕꯤꯔꯛꯀꯅꯦꯕ꯫ ꯑꯩꯈꯣꯏ ꯒ꯭ꯔꯦꯞ ꯂꯩꯇꯕ ꯃꯥꯅ ꯄꯤꯅꯔꯛꯀꯅꯦꯕ꯫ ꯑꯩꯈꯣꯏ ꯃꯤꯁꯅꯔꯤ ꯂꯩꯇꯕ ꯃꯥꯅ ꯄꯤꯅꯔꯛꯀꯅꯦꯕ꯫ But we have to have our faith upon Lord Jesus Christ. ꯖꯤꯁꯨ ꯈ꯭ꯔꯤꯁꯇꯗ ꯑꯩꯈꯣꯏ ꯊꯥꯖꯕꯁꯦ ꯊꯝꯗꯣꯔꯤꯕꯅꯦꯕ꯫ ꯑꯗꯨꯅ ꯑꯩꯈꯣꯏꯅ ꯀꯩꯗꯧꯔꯦ? It is impossible to please God without faith. ꯊꯥꯖꯕ ꯌꯥꯎꯗꯅ ꯏꯁꯣꯔꯁꯦ ꯄꯦꯜꯍꯟꯕ ꯉꯝꯒꯅꯤ ꯍꯥꯏꯁꯦ ꯑꯣꯏꯊꯣꯛꯇꯕ ꯋꯥꯅꯦꯕ, ꯁꯨꯡꯑꯣꯏ ꯑꯣꯏꯔꯔꯣꯏꯕ ꯀꯣ꯫ Our faith is to be ꯀꯩꯅꯣ, state. ꯑꯩꯈꯣꯏꯒꯤ ꯑꯔꯣꯏꯕꯒꯤ ꯄꯣꯏꯟꯠ ꯑꯃꯈꯛꯇꯪ ꯑꯩꯈꯣꯏ ꯆꯠꯃꯤꯟꯅꯁꯤ꯫ Faith brings eternal life ꯍꯥꯏꯕꯅꯤ꯫ Faith brings eternal life ꯀꯣ꯫ ꯊꯥꯖꯕꯁꯤꯅ ꯑꯩꯈꯣꯏꯒꯤ ꯏꯇꯔꯅꯦꯜ ꯂꯥꯏꯐ, ꯂꯣꯝꯕ ꯅꯥꯏꯗꯕ ꯄꯨꯟꯁꯤ ꯄꯤꯅꯕꯤ꯫ ꯏꯇꯔꯅꯦꯜ ꯍꯥꯏꯗꯤ ꯂꯣꯝꯕ ꯅꯥꯏꯗꯕꯅꯤ, will not be end ꯀꯣ, tomorrow or day after tomorrow. ꯃꯇꯝ ꯀꯨꯏꯅ ꯆꯨꯞꯇꯅ ꯑꯗꯨꯝ ꯂꯩꯔꯒꯅꯦꯕ꯫ That eternal life will be brought by our faith. ꯑꯩꯈꯣꯏꯒꯤ ꯊꯥꯖꯕꯒꯤ ꯃꯄꯥꯟꯅ ꯄꯨꯔꯛꯀꯗꯕꯅꯦꯕ꯫ ꯊꯥꯖꯗ꯭ꯔꯒꯗꯤ ꯎꯕ ꯐꯪꯉꯔꯣꯏꯕ꯫ ꯊꯥꯖꯕꯒꯤ ꯃꯄꯥꯟꯅ ꯑꯩꯈꯣꯏ ꯄꯨꯔꯛꯀꯗꯕꯅꯦꯕ꯫ ꯑꯗꯨꯅ last point, I would just like to read the scripture from John 11:25 to 26, 25 and 26 ꯍꯥꯏꯕꯁꯨ ꯌꯥꯔꯦ꯫ ꯖꯤꯁꯨꯅ ꯃꯉꯣꯟꯗ ꯍꯥꯏꯈꯤ, "ꯑꯩꯗꯤ ꯍꯤꯡꯒꯠꯄ ꯑꯃꯁꯨꯡ ꯍꯤꯡꯕ ꯑꯗꯨꯅꯤ꯫ ꯑꯩꯕꯨ ꯊꯥꯖꯕ ꯃꯍꯥꯛ ꯑꯗꯨ ꯁꯤꯔꯕꯁꯨ ꯍꯤꯡꯒꯅꯤ꯫ ꯑꯩꯕꯨ ꯊꯥꯖꯅ ꯍꯤꯡꯂꯤꯕ ꯈꯨꯗꯤꯡꯅ ꯀꯩꯗꯧꯉꯩꯗꯁꯨ ꯁꯤꯔꯔꯣꯏ꯫ ꯅꯪ ꯃꯁꯤ ꯊꯥꯖꯕ꯭ꯔꯥ?" ꯍꯥꯏꯕꯅꯦ ꯀꯣ꯫ ꯑꯩ ꯑꯃꯇꯪꯒ ꯑꯩꯈꯣꯏ ꯏꯪꯂꯤꯁꯇ ꯄꯥꯔꯝꯒꯦ꯫ Jesus said to her, "I am the resurrection and the life. He who believes in me will live even though he dies. And whoever lives and believes in me will never die. Do you believe it?" ꯖꯤꯁꯨ ꯈ꯭ꯔꯤꯁꯇꯅ "ꯑꯩꯗꯤ ꯑꯍꯤꯡꯕ ꯑꯗꯨꯅꯤ ꯑꯃꯁꯨꯡ ꯁꯤꯕꯗꯒꯤ ꯍꯤꯡꯒꯠꯂꯛꯄ ꯑꯗꯨꯅꯤ" ꯍꯥꯏꯅ ꯊꯥꯖꯕ ꯑꯣꯏꯇꯥꯔꯒꯗꯤ, ꯅꯪꯕꯨ ꯂꯣꯝꯕ ꯅꯥꯏꯗꯕ ꯄꯨꯟꯁꯤꯗꯣ ꯅꯪꯅ ꯐꯪꯕ ꯉꯝꯒꯅꯦꯕ꯫ ꯑꯗꯨ ꯇꯥꯔꯗꯤ ꯑꯩꯈꯣꯏꯒꯤ ꯊꯥꯖꯕꯁꯦ ꯁꯨꯃꯥꯏꯅ ꯏꯜꯂꯒ ꯇꯨꯕꯒꯤ ꯊꯥꯖꯕꯗꯣ ꯅꯠꯇꯦꯕ꯫ ꯃꯤꯅ ꯄꯩꯁꯥ ꯈꯔ ꯎꯠꯂꯒ, 10,000 ꯑꯃ, 5,000 ꯑꯃ ꯎꯠꯂꯒ, "ꯃꯊꯪ ꯊꯥꯗ ꯅꯪ ꯑꯗꯨꯒ ꯆꯠꯂꯣ, ꯅꯪ ꯁꯣꯝꯗ ꯊꯣꯛꯂ ꯑꯗꯨꯗ ꯂꯩꯔꯨꯅꯨ, ꯑꯗꯨꯒꯤ ꯂꯨꯄꯥ ꯂꯥꯈ 1 ꯄꯤꯒꯦ, 10 20 ꯄꯤꯒꯦ" ꯍꯥꯏꯅ ꯀꯧꯊꯣꯛꯑꯒ ꯃꯤꯗꯣ ꯁꯣꯝꯗ ꯊꯥꯔꯒ, ꯑꯗꯨꯒꯤ ꯊꯥꯖꯕꯗꯨꯅ ꯑꯣꯏꯕ ꯌꯥꯄꯣꯠ ꯅꯠꯇꯦꯕ ꯀꯣ꯫ ꯑꯗꯨꯅ our faith is to be very strong. Though we get only 5 rupees, ꯂꯨꯄꯥ 5ꯇꯪ ꯐꯪꯕ ꯇꯥꯔꯕꯁꯨ ꯑꯩꯈꯣꯏꯒꯤ ꯊꯥꯖꯕꯗꯨꯒ ꯆꯦꯠꯅ ꯂꯦꯞꯄꯗꯣ, that is the most important. God wants our heart. ꯏꯁꯣꯔꯅ ꯑꯩꯈꯣꯏꯒꯤ ꯊꯃꯣꯏꯗ ꯄꯥꯝꯃꯦꯕ꯫ ꯑꯗꯨꯅ ꯑꯩꯈꯣꯏꯒꯤ ꯐꯦꯠꯁꯦ ꯌꯥꯝ ꯃꯔꯨ ꯏꯝꯄꯣꯔꯇꯦꯟꯅꯦꯕ꯫ ꯐꯦꯠꯁꯦ ꯅꯪ ꯋꯥꯡꯉꯤꯕ ꯃꯈꯩ ꯀꯣ, as long as the faith is in you, then we will show how you as a Christian. Fat ꯂꯩꯔꯕ ꯃꯇꯝꯗ ꯍꯦꯄꯤꯅꯦꯁ ꯂꯩꯒꯅꯤ, ꯐꯦꯠ ꯂꯩꯕ ꯃꯇꯝꯗ ꯀꯟꯐꯤꯗꯦꯟ ꯂꯩꯒꯅꯤ, ꯐꯦꯠ ꯂꯩꯕ ꯃꯇꯝꯗ ꯂꯚꯤꯡ ꯋꯥꯟ ꯑꯅꯗꯔ ꯂꯩꯒꯅꯤ, ꯐꯦꯠ ꯂꯩꯔꯕ ꯃꯇꯝꯗ ꯃꯆꯤꯟꯗꯤ ꯐꯠꯇꯕ ꯋꯥ ꯊꯣꯛꯑꯣꯏꯕ꯫ ꯑꯗꯨ ꯑꯣꯏꯕ ꯇꯥꯔꯒꯗꯤ, if we have faith, there will be eternal life, ꯂꯣꯡꯕ ꯅꯥꯏꯗꯕ ꯄꯨꯟꯁꯤ ꯐꯪꯒꯅꯦꯕ ꯀꯣ꯫ ꯑꯗꯨꯅ ꯑꯩꯈꯣꯏ ꯐꯦꯠꯁꯦ ꯌꯥꯝꯅ ꯃꯔꯨꯅꯤ꯫ ꯑꯩꯈꯣꯏꯗꯤ ꯏꯁꯣꯔꯒꯤ ꯋꯥꯍꯩꯗꯨꯒ ꯂꯦꯞꯇꯨꯅ ꯂꯩꯔꯒ ꯆꯠꯂꯒ ꯃꯗꯨ ꯍꯤꯡꯒꯗꯕ ꯄꯨꯟꯁꯤꯅꯤ꯫ ꯑꯗꯨꯅ ꯑꯩꯈꯣꯏ ꯆꯦꯛꯁꯤꯟꯁꯤ, ꯑꯩꯈꯣꯏ ꯃꯌꯥꯝ ꯄꯨꯝꯅꯃꯛꯁꯦ, we have to be very careful when believing in Lord Jesus Christ. ꯄ꯭ꯔꯚꯨ ꯖꯤꯁꯨ ꯈ꯭ꯔꯤꯁꯇ ꯊꯥꯖꯕꯁꯤ ꯑꯩꯈꯣꯏ ꯃꯌꯥꯝ ꯆꯦꯛꯁꯤꯟꯕ ꯃꯊꯧ ꯇꯥꯏ꯫ ꯁꯥꯁꯤꯟꯅꯕ ꯏꯃꯤꯇꯦꯇꯤꯡ ꯈ꯭ꯔꯤꯁꯇꯥꯟ ꯃꯌꯥꯝ ꯂꯩꯕ ꯉꯥꯛꯇꯅꯤ ꯑꯩꯈꯣꯏꯒꯤ ꯏꯔꯛꯇꯁꯨ ꯀꯣ꯫ ꯁꯥꯁꯤꯟꯅꯕ ꯅꯦꯝ ꯈ꯭ꯔꯤꯁꯇꯥꯟ, ꯅꯦꯝꯁꯦꯛ ꯈ꯭ꯔꯤꯁꯇꯥꯟ, ꯑꯗꯨꯝ ꯆꯥꯔꯆꯇ ꯑꯗꯨꯝ ꯆꯠꯄ, ꯃꯅꯨꯡꯗꯅ ꯑꯩꯈꯣꯏ ꯐꯠꯇꯕ ꯋꯥꯈꯜ ꯈꯟꯕ, ꯑꯗꯨꯝ ꯃꯌꯥꯝ ꯂꯩꯔꯤꯕ ꯉꯥꯛꯇꯅꯤ꯫ We have to be very careful. ꯑꯩꯈꯣꯏ ꯌꯥꯝ ꯆꯦꯛꯁꯤꯟꯕ ꯆꯥꯏ꯫ Anyway, through faith, we are the children of faith, and by faith we are saved. By faith we can see the glory of the God. Faith can please God. And the last point, faith brings eternal life. ꯊꯥꯖꯕꯅ ꯑꯩꯈꯣꯏ ꯂꯣꯡꯕ ꯅꯥꯏꯗꯕ ꯄꯨꯟꯁꯤ ꯄꯨꯔꯛꯄ ꯉꯝꯃꯤ꯫ ꯑꯩꯈꯣꯏ ꯃꯌꯥꯝ ꯄꯨꯝꯅꯃꯛꯅ ꯇꯥꯃꯤꯟꯅꯈ꯭ꯔꯕ ꯏꯁꯣꯔꯒꯤ ꯋꯥꯍꯩ ꯑꯗꯨꯗ ꯑꯩꯈꯣꯏ ꯍꯦꯟꯅ ꯌꯥꯎꯁꯤꯟꯕꯤꯗꯨꯅ ꯑꯗꯣꯝꯒꯤ ꯊꯃꯣꯏꯗ ꯊꯥꯖꯕꯒꯤ ꯑꯣꯏꯕ ꯊꯕꯛꯁꯦ ꯋꯥꯡꯈꯠꯂꯒ ꯄꯨꯟꯁꯤꯗ ꯃꯥꯏ ꯄꯥꯛꯄ ꯉꯝꯅꯕ ꯑꯩꯈꯣꯏ ꯍꯣꯠꯅꯁꯤ꯫ ꯑꯩꯈꯣꯏꯅ ꯆꯠꯂꯤꯕꯁꯦ ꯉꯁꯤ ꯆꯠꯂꯒ ꯂꯣꯏꯒꯗꯕ ꯅꯠꯇꯦ, ꯍꯌꯦꯡ ꯆꯠꯂꯒ ꯂꯣꯏꯒꯗꯕ ꯅꯠꯇꯦ꯫ Our Christian life is very slow journey, slow running ꯑꯣꯏꯕ, but in the long run, success will come. ꯑꯔꯣꯏꯕꯗ ꯃꯥꯏ ꯄꯥꯛꯄꯗꯣ ꯂꯥꯛꯀꯅꯦꯕ꯫ But we need to know how to handle all these things. ꯑꯗꯨꯅ ꯑꯩꯈꯣꯏ ꯇꯥꯕꯤꯔꯤꯕ ꯈꯨꯗꯤꯡꯒꯤ ꯃꯐꯝꯗ ꯏꯁꯣꯔꯅ ꯍꯦꯟꯅ ꯕꯣꯔ ꯄꯤꯕꯤꯕ ꯑꯣꯏꯁꯅꯨ꯫